ꯅꯣꯡꯃꯒꯤ ꯑꯣꯏꯕ ꯑꯦꯋꯥꯔꯅꯦꯁ ꯀꯝ ꯃꯦꯟꯇꯦꯜ ꯍꯦꯜꯊ ꯀꯦꯝꯞ ꯑꯃ ꯉꯁꯤ ꯏꯝꯐꯥꯜ ꯏꯁꯀꯤ ꯑꯪꯊꯥ ꯃꯅꯤꯡ ꯂꯩꯀꯥꯏ WPC ground ꯄꯥꯡꯊꯣꯛꯈ꯭ꯔꯦ꯫ ꯗꯤꯄꯥꯔꯠꯃꯦꯟꯠ ꯑꯣꯐ ꯁꯥꯏꯀꯤꯌꯦꯇ꯭ꯔꯤ, ꯔꯤꯝꯁ ꯏꯝꯐꯥꯜ ꯑꯃꯗꯤ ꯁꯤꯌꯔ ꯑꯦꯟ ꯀꯦꯌꯔ ꯋꯥꯡꯈꯩ ꯏꯝꯐꯥꯜꯒꯤ ꯃꯤꯠꯌꯦꯡ ꯃꯈꯥꯗ Peace and Unity Integrity Committee ꯑꯪꯊꯥ ꯄꯨꯏꯀꯥ ꯑꯃꯁꯨꯡ ꯑꯣꯜ ꯑꯪꯊꯥ ꯃꯩꯔꯥ ꯄꯥꯏꯕꯤꯅ ꯁꯤꯟꯗꯨꯅ ꯄꯥꯡꯊꯣꯛꯈꯤꯕ ꯑꯦꯋꯥꯔꯅꯦꯁ ꯄ꯭ꯔꯣꯒ꯭ꯔꯥꯝ ꯑꯗꯨꯗ ꯃꯅꯤꯄꯨꯔ ꯂꯩꯉꯥꯛꯀꯤ ꯆꯤꯐ ꯃꯦꯗꯤꯀꯦꯜ ꯑꯣꯐꯤꯁꯥꯔ ꯗꯥꯛꯇꯔ KSH ꯃꯪꯂꯦꯝꯖꯥꯎ ꯁꯤꯡꯅ ꯑꯊꯣꯏꯕ ꯃꯤꯊꯨꯡꯂꯦꯟ, ꯄꯨꯏꯀꯥ ꯑꯪꯊꯥꯒꯤ ꯆꯤꯌꯔꯃꯦꯟ ꯀꯣꯟꯊꯧꯖꯝ ꯇꯣꯝꯕꯤ ꯁꯤꯡꯅ ꯊꯧꯔꯝ ꯃꯄꯨ, ꯔꯤꯝꯁ ꯏꯝꯐꯥꯜꯒꯤ ꯁꯥꯏꯀꯤꯌꯦꯇ꯭ꯔꯤ ꯗꯤꯄꯥꯔꯠꯃꯦꯟꯠꯀꯤ ꯄ꯭ꯔꯣꯐꯦꯁꯔꯁꯨ ꯑꯣꯏꯔꯤꯕ ꯁꯤꯌꯔ ꯑꯦꯟ ꯀꯦꯌꯔ ꯋꯥꯡꯈꯩꯒꯤ ꯐꯥꯎꯟꯗꯔ ꯗꯥꯛꯇꯔ RK Lenin ꯁꯤꯡ, ꯔꯤꯝꯁ ꯏꯝꯐꯥꯜ ꯁꯥꯏꯀꯤꯌꯦꯇ꯭ꯔꯤ ꯗꯤꯄꯥꯔꯠꯃꯦꯟꯠꯀꯤ ꯑꯦꯁꯤꯁꯇꯦꯟꯠ ꯄ꯭ꯔꯣꯐꯦꯁꯔ ꯗꯥꯛꯇꯔ ꯃꯣꯅꯥ ꯅꯣꯡꯃꯩꯀꯥꯐꯝ, ꯑꯪꯊꯥ GPꯒꯤ ꯆꯤꯌꯔꯄꯔꯁꯟ ꯊꯤꯌꯥꯝ ꯃꯅꯤꯍꯜ ꯁꯤꯡ, ꯁꯣꯁꯤꯌꯦꯜ ꯑꯦꯛꯇꯤꯚꯤꯁ ꯀꯣꯡꯕꯝ ꯖꯦꯛꯁꯟ ꯁꯤꯡ, ꯑꯪꯊꯥ GP ward number 4ꯒꯤ member L ꯇꯨꯅꯥꯟꯕꯤ ꯗꯦꯕꯤ, ꯋꯥꯔꯗ ꯅꯝꯕꯔ 3ꯒꯤ ꯃꯦꯝꯕꯔ K ꯀꯥꯅꯟꯕꯂꯥ ꯗꯦꯕꯤ, ꯋꯥꯔꯗ ꯅꯝꯕꯔ 2ꯒꯤ ꯃꯦꯝꯕꯔ ꯊꯤꯌꯥꯝ ꯁꯨꯔꯖꯤꯠ ꯁꯤꯡ, ꯑꯣꯜ ꯑꯪꯊꯥ ꯃꯩꯔꯥ ꯄꯥꯏꯕꯤꯒꯤ ꯄ꯭ꯔꯁꯤꯗꯦꯟꯠ K ꯃꯦꯃꯤ ꯗꯦꯕꯤ, ꯁꯦꯀ꯭ꯔꯦꯇꯔꯤ TH ꯔꯣꯃꯤ ꯗꯦꯕꯤ ꯑꯃꯗꯤ EYO ꯑꯪꯊꯥ ꯁꯒꯣꯜꯊꯣꯡ ꯂꯩꯀꯥꯏꯒꯤ ꯄ꯭ꯔꯁꯤꯗꯦꯟꯠ L Tarun ꯁꯤꯡꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯂꯣꯏꯅꯅ ꯑꯦꯛꯁꯄꯔꯠꯁꯤꯡꯅ ꯃꯦꯟꯇꯦꯜ ꯍꯦꯜꯊꯀꯤ ꯃꯇꯥꯡꯗ ꯃꯤꯌꯥꯝꯗ ꯋꯥꯈꯜ ꯂꯧꯁꯤꯡ ꯑꯣꯏꯒꯗꯕ ꯋꯥꯐꯝ ꯀꯌꯥꯁꯨ ꯊꯝꯈꯤ꯫ ꯊꯧꯔꯝ ꯑꯗꯨꯒꯤ ꯁꯔꯨꯛ ꯑꯃ ꯑꯣꯏꯅ ꯃꯦꯟꯇꯦꯜ ꯍꯦꯜꯊ ꯀꯦꯝꯞ ꯑꯃꯁꯨ ꯄꯥꯡꯊꯣꯛꯈꯤ꯫